ꯅꯣꯡꯃꯩ ꯃꯔꯨ ꯌꯥꯎꯗ꯭ꯔꯦ ꯍꯥꯏꯔꯝꯕ ꯑꯗꯨ ꯇꯥꯗꯨꯅ ꯂꯩꯔꯦ꯫ ꯈꯥꯃꯦꯟꯂꯣꯛꯀꯤ ꯂꯥꯟꯐꯝꯗ ꯍꯥꯎꯕꯤꯖꯝ ꯁꯣꯃꯦꯟ ꯀꯨꯃꯥꯔꯒꯤ ꯅꯣꯡꯃꯩ ꯃꯔꯨ ꯃꯇꯤꯛ ꯆꯥꯅ ꯌꯥꯎꯔꯝꯂꯕꯗꯤ ꯀꯨꯀꯤꯅ ꯍꯥꯠꯄꯁꯨ ꯉꯝꯂꯝꯂꯣꯏ ꯍꯥꯏꯕ ꯋꯥꯐꯝ ꯊꯝꯂꯗꯨꯅ ꯀꯨꯀꯤ ꯇꯦꯔꯣꯔꯤꯁꯠꯁꯤꯡꯅ ꯊꯥꯗꯣꯔꯛꯄ ꯚꯤꯗꯤꯑꯣ ꯑꯃꯗ ꯂꯥꯟꯐꯝꯗ ꯃꯔꯨ ꯌꯥꯎꯗ꯭ꯔꯦ ꯍꯥꯏꯗꯨꯅ ꯇꯧꯐꯝ ꯈꯪꯗꯅ ꯑꯔꯣꯏꯕ ꯃꯤꯅꯣꯛ ꯅꯣꯛꯂꯝꯈꯤꯕ ꯃꯄꯨꯔꯣꯏꯕꯒꯤ ꯃꯤꯅꯣꯛꯇꯨ ꯎꯔꯕꯗ ꯊꯃꯣꯏꯁꯤ ꯀꯥꯏꯔꯦ ꯍꯥꯏꯗꯨꯅ ꯀꯤꯔꯟ ꯕꯂꯥ ꯂꯩꯃꯅ ꯊꯃꯣꯏ ꯁꯣꯛꯅ ꯀꯞꯂꯗꯨꯅ ꯐꯣꯡꯗꯣꯔꯛꯂꯤ꯫ ꯃꯃꯥꯡ ꯆꯍꯤꯒꯤ ꯖꯨꯟ 13, 2023ꯒꯤ ꯈꯥꯃꯦꯟꯂꯣꯛꯀꯤ ꯂꯥꯟꯐꯝꯒꯤ ꯊꯧꯗꯣꯛꯇ ꯂꯩꯈꯤꯗ꯭ꯔꯕ ꯃꯁꯥꯒꯤ ꯆꯍꯤ 26 ꯁꯨꯔꯕ ꯍꯥꯎꯕꯤꯖꯝ ꯁꯣꯃꯦꯟ ꯀꯨꯃꯥꯔꯕꯨ ꯀꯨꯀꯤ ꯇꯦꯔꯣꯔꯤꯁꯠꯁꯤꯡꯅ ꯅꯣꯡꯃꯩꯅ ꯀꯥꯞꯇꯨꯅ ꯍꯥꯠꯇꯣꯛꯄꯤꯈꯤ꯫ ꯀꯨꯀꯤꯅ ꯍꯥꯠꯂꯕ ꯃꯇꯨꯡꯗ ꯅꯨꯃꯤꯠ ꯅꯤꯅꯤ ꯍꯨꯝꯅꯤꯗꯤ ꯂꯩꯈꯤꯗ꯭ꯔꯕ ꯁꯣꯃꯦꯟ ꯀꯨꯃꯥꯔꯒꯤ ꯃꯣꯕꯥꯏꯜ ꯐꯣꯟꯗꯒꯤ ꯁꯣꯃꯦꯟ ꯀꯨꯃꯥꯔꯅ ꯂꯥꯟꯐꯝꯗꯨꯗ ꯔꯦꯀꯣꯔꯗ ꯇꯧꯔꯝꯈꯤꯕ ꯃꯔꯨ ꯌꯥꯎꯗ꯭ꯔꯦ ꯍꯥꯏꯔꯝꯕ ꯅꯥꯛ ꯌꯦꯠ ꯀꯣꯏꯂꯩ ꯂꯩꯔꯒ ꯌꯦꯡꯂꯒ ꯇꯧꯐꯝ ꯈꯪꯗꯅ ꯑꯔꯣꯏꯕ ꯃꯤꯅꯣꯛ ꯅꯣꯛꯂꯝꯕ ꯑꯗꯨ ꯊꯥꯗꯣꯔꯛꯇꯨꯅ ꯚꯥꯏꯔꯦꯜ ꯑꯣꯏꯔꯝꯈꯤꯕꯅꯤ ꯍꯥꯏꯅ ꯄꯜꯂꯗꯨꯅ ꯊꯥ ꯈꯔꯒꯤ ꯃꯇꯨꯡꯗ ꯍꯧꯖꯤꯛ ꯑꯃꯨꯛ ꯍꯟꯅ ꯌꯥꯝꯅ ꯀꯟꯅ ꯁꯣꯁꯤꯌꯦꯜ ꯃꯦꯗꯤꯌꯥꯗ ꯚꯥꯏꯔꯦꯜ ꯑꯣꯏꯅꯔꯛꯄꯗꯒꯤ ꯊꯃꯣꯏ ꯀꯥꯏꯕ ꯍꯥꯏꯕꯗꯨ ꯑꯣꯏꯅꯔꯦ꯫ ꯚꯥꯏꯔꯦꯜ ꯑꯣꯏꯔꯛꯂꯤꯕ ꯚꯤꯗꯤꯑꯣ ꯀ꯭ꯂꯤꯞ ꯑꯁꯤ ꯑꯃꯨꯛ ꯍꯟꯅ ꯎꯅꯔꯛꯄꯗꯒꯤ ꯃꯤꯑꯣꯏ ꯀꯌꯥꯅ ꯂꯩꯈꯤꯗ꯭ꯔꯕ ꯁꯣꯃꯦꯟ ꯀꯨꯃꯥꯔꯕꯨ ꯁꯩꯊꯥꯗꯨꯅ ꯁꯩꯔꯦꯡ ꯀꯌꯥ ꯏꯗꯨꯅ ꯁꯣꯁꯤꯌꯦꯜ ꯃꯦꯗꯤꯌꯥꯗ ꯊꯥꯒꯠꯅꯔꯛꯂꯤ꯫ ꯃꯁꯤꯗꯁꯨ ꯅꯠꯇꯅ ꯚꯥꯏꯔꯦꯜ ꯑꯣꯏꯈꯤꯕ ꯁꯣꯃꯦꯟ ꯀꯨꯃꯥꯔꯒꯤ ꯁꯛꯇꯝꯕꯨ ꯑꯌꯦꯛꯄ ꯂꯥꯏ ꯑꯣꯏꯅ ꯌꯦꯛꯇꯨꯅ ꯃꯤꯑꯣꯏ ꯀꯌꯥꯅ ꯄꯨꯊꯣꯛꯄ ꯍꯧꯅꯔꯛꯂꯤ꯫ ꯃꯁꯥꯒꯤ ꯆꯍꯤ 26 ꯂꯣꯝꯇ ꯉꯥꯏꯔꯤꯕ ꯂꯩꯈꯤꯗ꯭ꯔꯕ ꯍꯥꯎꯕꯤꯖꯝ ꯁꯣꯃꯦꯟ ꯀꯨꯃꯥꯔ ꯄꯥꯡꯒꯩ ꯋꯥꯏꯇꯣꯟ ꯂꯝꯈꯥꯏꯗꯒꯤ ꯂꯩꯈꯤꯗ꯭ꯔꯕ ꯍꯥꯎꯕꯤꯖꯝ ꯆꯥꯎꯕ ꯑꯃꯗꯤ ꯍꯥꯎꯕꯤꯖꯝ ꯑꯣꯡꯕꯤ ꯏꯆꯟꯇꯣꯝꯕꯤ ꯑꯅꯤꯒꯤ ꯃꯆꯥꯅꯨꯄꯥ ꯑꯍꯨꯝ ꯄꯣꯛꯄꯗ ꯃꯆꯥꯅꯨꯄꯥ ꯀꯣꯛꯍꯟ ꯂꯥꯏꯍꯟꯅꯤ꯫ ꯃꯆꯥꯅꯨꯄꯥ ꯌꯥꯏꯃ ꯍꯥꯎꯕꯤꯖꯝ ꯔꯣꯃꯦꯟ ꯀꯨꯃꯥꯔꯁꯨ ꯃꯁꯥꯒꯤ ꯑꯅꯥꯕ ꯑꯃꯅ ꯂꯩꯈꯤꯗ꯭ꯔꯦ꯫ ꯍꯧꯖꯤꯛ ꯍꯤꯡꯍꯧꯔꯤꯕꯁꯤ ꯏꯇꯣꯟ ꯇꯣꯟꯕ ꯃꯆꯥꯅꯨꯄꯥ ꯍꯥꯎꯕꯤꯖꯝ ꯁꯨꯔꯖꯀꯨꯃꯥꯔ ꯈꯛꯇꯅꯤ꯫ ꯂꯩꯈꯤꯗ꯭ꯔꯕ ꯍꯥꯎꯕꯤꯖꯝ ꯁꯣꯃꯦꯟ ꯀꯨꯃꯥꯔ ꯒ꯭ꯔꯦꯖꯨꯑꯦꯁꯟ ꯂꯣꯏꯁꯤꯜꯂꯕ ꯃꯇꯨꯡꯗ ꯀꯣꯅꯨꯡ ꯃꯃꯥꯡꯗ ꯍꯥꯡꯕ ꯕꯦꯡꯛ ꯑꯃꯗ ꯊꯕꯛ ꯇꯧꯔꯝꯈꯤ꯫ ꯉꯥꯡꯈꯝ ꯅꯤꯉꯣꯜ ꯍꯥꯎꯕꯤꯖꯝ ꯑꯣꯡꯕꯤ ꯀꯤꯔꯟ ꯕꯂꯥꯒ ꯌꯨꯝꯕꯥꯟꯃꯤꯟꯅꯗꯨꯅ ꯆꯍꯤ 6 ꯁꯨꯔꯕ ꯃꯆꯥꯅꯨꯄꯥ ꯑꯃ ꯂꯩꯔꯦ꯫ ꯁꯉꯥꯏ ꯑꯦꯛꯁꯄ꯭ꯔꯦꯁꯅ ꯂꯩꯈꯤꯗ꯭ꯔꯕ ꯁꯣꯃꯦꯟ ꯀꯨꯃꯥꯔꯒꯤ ꯌꯨꯝꯗ ꯆꯠꯂꯨꯕ ꯃꯇꯝꯗ ꯁꯪꯒꯣꯏꯗ ꯂꯩꯈꯤꯗ꯭ꯔꯕꯒꯤ ꯑꯄꯣꯛꯄꯤ ꯏꯆꯟꯇꯣꯝꯕꯤꯅ ꯃꯆꯥꯅꯨꯄꯥ ꯀꯧꯔꯒ ꯀꯞꯂꯒ ꯂꯩꯔꯝꯕ ꯊꯦꯡꯅꯔꯛꯈꯤ꯫ ꯄꯤꯛꯂꯤꯕ ꯁꯣꯃꯦꯟ ꯀꯨꯃꯥꯔꯒꯤ ꯃꯆꯥꯅꯨꯄꯥꯅ ꯃꯕꯣꯛꯅ ꯀꯞꯂꯤꯕ ꯑꯗꯨ ꯌꯦꯡꯂꯒ ꯇꯧꯐꯝ ꯈꯪꯗꯅ ꯇꯤꯉꯛ ꯃꯥꯏꯉꯛꯅꯅ ꯂꯩꯔꯝꯈꯤ꯫ ꯌꯨꯝ ꯑꯗꯨꯁꯨ ꯌꯨꯝꯗꯣꯡꯄꯣꯛ ꯑꯣꯏꯅ ꯂꯩꯔꯝꯈꯤ꯫ ꯅꯨꯡꯉꯥꯏ ꯌꯥꯏꯐꯕ ꯏꯃꯨꯡꯁꯨ ꯅꯠꯇꯦ, ꯂꯥꯏꯔꯕ ꯏꯃꯨꯡ ꯍꯥꯏꯕꯗꯨꯅꯤ꯫ ꯅꯣꯡꯃꯒꯤ ꯑꯐꯪꯕ ꯊꯕꯛ ꯁꯨꯔꯒ ꯍꯤꯡꯂꯤꯕ ꯏꯃꯨꯡꯅꯤ꯫ ꯁꯉꯥꯏ ꯑꯦꯛꯁꯄ꯭ꯔꯦꯁꯅ ꯎꯅꯗꯨꯅ ꯋꯥꯔꯤ ꯁꯥꯕꯗ ꯂꯩꯈꯤꯗ꯭ꯔꯕ ꯁꯣꯃꯦꯟ ꯀꯨꯃꯥꯔꯒꯤ ꯂꯣꯏꯅꯕꯤ ꯍꯥꯎꯕꯤꯖꯝ ꯑꯣꯡꯕꯤ ꯀꯤꯔꯟ ꯕꯂꯥꯅ ꯍꯥꯏ, ꯃꯦ 3ꯗꯒꯤ ꯍꯧꯅ ꯀꯨꯀꯤ ꯇꯦꯔꯣꯔꯤꯁꯠꯁꯤꯡꯅ ꯃꯩꯇꯩꯒꯤ ꯃꯊꯛꯇ ꯂꯥꯟ ꯇꯧꯔꯛꯈꯤꯕ ꯑꯗꯨꯗꯒꯤ ꯍꯧꯅ ꯃꯄꯨꯔꯣꯏꯕ ꯁꯣꯃꯦꯟ ꯀꯨꯃꯥꯔꯒ ꯃꯅꯥꯎꯅꯨꯄꯥ ꯁꯨꯔꯖ ꯀꯨꯃꯥꯔꯒ ꯂꯣꯏꯅꯗꯨꯅ ꯈꯨꯟ ꯉꯥꯛꯄ ꯑꯌꯥꯝꯕ ꯃꯇꯝꯗ ꯆꯠꯂꯤ꯫ ꯃꯄꯨꯔꯣꯏꯕꯅ ꯕꯦꯡꯛꯀꯤ ꯊꯕꯛ ꯁꯨꯔꯨꯔꯒ ꯌꯨꯝꯗ ꯍꯦꯛ ꯍꯜꯂꯛꯄꯒ ꯈꯨꯟ ꯉꯥꯛꯄ ꯃꯆꯤꯟ ꯃꯅꯥꯎ ꯑꯗꯨꯃꯛ ꯍꯦꯛꯇ ꯆꯠꯈꯤ꯫ ꯃꯄꯨꯔꯣꯏꯕꯅ ꯃꯅꯤꯄꯨꯔ ꯉꯥꯛꯅꯅꯕ ꯆꯠꯈꯤꯕ ꯑꯁꯤꯗ ꯄꯨꯛꯅꯤꯡ ꯊꯧꯒꯠꯄ ꯅꯠꯇꯅ ꯀꯔꯤꯁꯨ ꯎꯄꯥꯏ ꯂꯩꯈꯤꯗꯦ ꯍꯥꯏꯕ ꯋꯥꯐꯝ ꯊꯝꯂꯗꯨꯅ ꯃꯄꯨꯔꯣꯏꯕꯅ ꯂꯥꯟ ꯆꯠꯍꯟꯕ ꯍꯥꯏꯕꯁꯤ ꯀꯔꯝꯕ ꯅꯨꯄꯤꯅ ꯅꯨꯡꯉꯥꯏꯒꯅꯤ ꯍꯥꯏꯕ ꯋꯥꯐꯝ ꯊꯝꯂꯛꯈꯤ꯫ ꯃꯍꯥꯛꯅ ꯍꯥꯏ, ꯃꯄꯨꯔꯣꯏꯕ ꯁꯣꯃꯦꯟ ꯀꯨꯃꯥꯔꯒꯤ ꯃꯣꯕꯥꯏꯜ ꯐꯣꯟꯗ ꯃꯄꯨꯔꯣꯏꯕꯅ ꯚꯤꯗꯤꯑꯣ ꯔꯦꯀꯣꯔꯗ ꯇꯧꯔꯝꯕ ꯑꯗꯨ ꯁꯣꯁꯤꯌꯦꯜ ꯃꯦꯗꯤꯌꯥꯗ ꯊꯥꯗꯣꯔꯛꯈꯤꯕꯗ ꯃꯄꯨꯔꯣꯏꯕꯅ ꯅꯣꯡꯃꯩ ꯃꯔꯨ ꯌꯥꯎꯗ꯭ꯔꯦ ꯍꯥꯏꯗꯨꯅ ꯅꯥꯛ ꯌꯦꯠ ꯀꯣꯏꯂꯩ ꯂꯩꯔꯒ ꯎꯄꯥꯏ ꯂꯩꯇꯅ ꯌꯦꯡꯈꯤꯕ, ꯇꯧꯐꯝ ꯈꯪꯗꯅ ꯃꯤꯅꯣꯛ ꯅꯣꯛꯂꯝꯕ ꯑꯗꯨ ꯎꯔꯨꯕꯗ ꯊꯃꯣꯏꯁꯤ ꯍꯥꯏꯐꯝ ꯈꯪꯗꯅ ꯀꯥꯏꯔꯦ꯫ ꯃꯄꯨꯔꯣꯏꯕꯅ ꯃꯔꯨ ꯌꯥꯎꯗ꯭ꯔꯦ ꯍꯥꯏꯈꯤꯕ ꯃꯇꯝ ꯆꯨꯞꯄꯗ ꯅꯥꯀꯣꯡꯁꯤꯗ ꯇꯥꯗꯨꯅ ꯂꯩꯔꯦ ꯍꯥꯏꯅ ꯄꯜꯂꯗꯨꯅ ꯃꯄꯨꯔꯣꯏꯕ ꯌꯥꯎꯗꯅ ꯃꯆꯥꯅꯨꯄꯥꯁꯤꯒ ꯁꯥꯡꯂꯕ ꯄꯨꯟꯁꯤꯁꯤ ꯃꯇꯧ ꯀꯔꯝꯅ ꯍꯤꯡꯕ ꯉꯝꯒꯗꯧꯔꯤꯕꯅꯣ ꯈꯜꯂꯨꯕꯗ ꯏꯁꯥꯁꯤ ꯐꯨꯝꯕꯪꯅꯔꯦ ꯍꯥꯏꯗꯨꯅ ꯊꯃꯣꯏ ꯁꯣꯛꯅ ꯀꯤꯔꯟ ꯕꯂꯥꯅ ꯀꯞꯂꯗꯨꯅ ꯐꯣꯡꯗꯣꯔꯛꯈꯤ꯫ ꯂꯩꯈꯤꯗ꯭ꯔꯕ ꯁꯣꯃꯦꯟ ꯀꯨꯃꯥꯔꯒꯤ ꯃꯅꯥꯎꯅꯨꯄꯥ ꯍꯥꯎꯕꯤꯖꯝ ꯁꯨꯔꯖ ꯀꯨꯃꯥꯔꯅ ꯍꯥꯏ, ꯂꯥꯟ ꯑꯁꯤ ꯍꯦꯛ ꯍꯧꯔꯛꯄꯗꯒꯤ ꯍꯧꯅ ꯃꯐꯝ ꯑꯌꯥꯝꯕꯗ ꯃꯌꯥꯝꯕꯒ ꯂꯣꯏꯅꯔꯒ ꯈꯨꯟ ꯉꯥꯛꯄ ꯆꯠꯃꯤꯟꯅꯔꯛꯈꯤꯕꯅꯤ꯫ ꯑꯗꯨꯕꯨ ꯖꯨꯟ 13, 2023ꯒꯤ ꯅꯨꯃꯤꯠꯁꯤꯗ ꯃꯌꯥꯝꯕꯅ ꯃꯍꯥꯛꯄꯨ ꯂꯥꯟ ꯉꯥꯛꯄ ꯉꯁꯤꯗꯤ ꯂꯥꯛꯂꯒꯅꯨ, ꯌꯨꯝꯗ ꯂꯩꯍꯧꯔꯣ ꯍꯥꯏꯗꯨꯅ ꯊꯝꯂꯝꯈꯤꯕꯅꯤ꯫ ꯁꯣꯃꯦꯟ ꯀꯨꯃꯥꯔꯅ ꯈꯨꯟ ꯉꯥꯛꯂꯤꯕ ꯃꯐꯝ ꯑꯗꯨꯗꯒꯤ ꯃꯤꯇꯩ ꯃꯁꯤꯡ ꯋꯥꯠꯂꯦ, ꯅꯣꯡꯃꯩ ꯃꯔꯨꯁꯨ ꯋꯥꯠꯂꯦ ꯍꯥꯏꯅ ꯋꯥꯜꯀꯤ ꯇꯣꯀꯤ ꯁꯦꯠꯇ ꯂꯥꯎꯔꯛꯄꯗꯒꯤ ꯈꯥꯃꯦꯟꯂꯣꯛ ꯇꯝꯅ ꯃꯤꯌꯥꯝ ꯆꯪꯁꯤꯟꯈꯤ ꯍꯥꯏꯕ ꯋꯥꯐꯝ ꯊꯝꯂꯗꯨꯅ ꯃꯍꯥꯛꯅ ꯍꯥꯏ, ꯅꯨꯡꯁꯨꯝ ꯌꯧꯔꯛꯄ ꯃꯇꯝꯗꯗꯤ ꯃꯌꯥꯝꯕ ꯄꯥꯎ ꯐꯥꯎꯅꯕ ꯉꯝꯈꯤꯗ꯭ꯔꯦ꯫ ꯁꯨꯔꯖꯀꯨꯃꯥꯔꯅ ꯄꯥꯏꯔꯤꯕ ꯋꯥꯜꯀꯤ ꯇꯣꯀꯤ ꯁꯦꯠꯁꯨ ꯕꯦꯇ꯭ꯔꯤ ꯗꯥꯎꯟ ꯆꯠꯈꯤꯕꯅ ꯄꯥꯎ ꯐꯥꯎꯅꯕ ꯉꯝꯈꯤꯗꯕꯅꯤ ꯍꯥꯏꯅ ꯄꯜꯂꯗꯨꯅ ꯈꯥꯃꯦꯟꯂꯣꯛ ꯈꯨꯟ ꯃꯌꯥꯏ ꯌꯧꯔꯛꯄꯗꯗꯤ ꯀꯨꯀꯤ ꯇꯦꯔꯣꯔꯤꯁꯠꯁꯤꯡꯅ ꯕꯣꯝ ꯌꯥꯎꯅ ꯅꯣꯡꯃꯩ ꯃꯔꯨ ꯃꯁꯤꯡ ꯈꯪꯗꯅ ꯀꯥꯞꯁꯤꯜꯂꯛꯈꯤꯕꯅ ꯑꯆꯧꯕ ꯂꯥꯟꯐꯝ ꯑꯃ ꯍꯥꯏꯕꯗꯨ ꯑꯣꯏꯈꯤ ꯍꯥꯏꯕ ꯋꯥꯐꯝ ꯊꯝꯂꯛꯈꯤ꯫ ꯈꯥꯃꯦꯟꯂꯣꯛꯇ ꯃꯈꯣꯏ ꯃꯥꯄꯟ ꯁꯤꯈꯤꯕ ꯍꯛꯆꯥꯡꯁꯤꯡ ꯅꯣꯡꯉꯥꯜꯂꯒ ꯂꯧꯊꯣꯛꯂꯨꯔꯒ ꯍꯥꯎꯕꯤꯖꯝ ꯁꯣꯃꯦꯟ ꯀꯨꯃꯥꯔꯒꯤ ꯑꯣꯏꯅꯁꯨ ꯑꯔꯥꯝꯕꯥꯏ ꯇꯦꯡꯒꯣꯜꯒꯤ ꯊꯧꯃꯤꯁꯤꯡ ꯌꯥꯎꯅ ꯄꯥꯠꯂꯧ ꯆꯤꯡꯖꯤꯟꯗ ꯑꯔꯣꯏꯕ ꯃꯊꯧ ꯃꯉꯝ ꯄꯥꯡꯊꯣꯛꯈꯤ꯫ ꯂꯩꯈꯤꯗ꯭ꯔꯕ ꯁꯣꯃꯦꯟ ꯀꯨꯃꯥꯔꯒꯤ ꯑꯄꯣꯛꯄꯤ ꯍꯥꯎꯕꯤꯖꯝ ꯑꯣꯡꯕꯤ ꯏꯆꯟ ꯇꯣꯝꯕꯤꯅ ꯍꯥꯏ, ꯃꯆꯥꯅꯨꯄꯥ ꯑꯅꯤꯅ ꯂꯥꯟ ꯉꯥꯛꯄ ꯆꯠꯈꯤꯕꯗ ꯃꯥꯏ ꯄꯥꯛꯅ ꯍꯜꯂꯛꯀꯅꯤ ꯍꯥꯏꯗꯨꯅ ꯃꯃꯥ ꯑꯩꯅ ꯈꯧꯔꯥꯡꯅ ꯉꯥꯏꯗꯨꯅ ꯂꯩꯔꯤꯕꯅꯤ꯫ ꯃꯤꯇꯩ ꯃꯆꯥꯅꯤꯅ ꯂꯥꯏꯔꯕ ꯑꯣꯏꯔꯨꯕꯅ ꯃꯈꯨꯠꯇ ꯈꯨꯠꯂꯥꯏ ꯃꯇꯤꯛ ꯆꯥꯅ ꯄꯥꯏꯕ ꯉꯝꯗꯕ, ꯅꯣꯡꯃꯩ ꯃꯔꯨ ꯋꯥꯠꯈꯤꯕꯗꯒꯤ ꯃꯆꯥꯅꯨꯄꯥ ꯀꯨꯀꯤ ꯇꯦꯔꯣꯔꯤꯁꯠꯁꯤꯡꯅ ꯍꯥꯠꯇꯣꯛꯄꯤꯈꯤꯕꯅꯤ꯫ ꯏꯟꯗꯤꯌꯥ ꯒꯚꯔꯟꯃꯦꯟꯠ ꯑꯃꯗꯤ ꯃꯅꯤꯄꯨꯔ ꯒꯚꯔꯟꯃꯦꯟꯠꯅ ꯀꯨꯀꯤꯅ ꯍꯧꯔꯛꯈꯤꯕ ꯂꯥꯜ ꯑꯁꯤ ꯍꯧꯕꯗꯒꯤ ꯍꯧꯅ ꯃꯇꯤꯛ ꯆꯥꯅ ꯉꯥꯛ ꯁꯦꯜꯂꯝꯂꯕꯗꯤ ꯃꯤꯇꯩ ꯃꯁꯤꯡ ꯑꯁꯨꯛ ꯌꯥꯝꯅ ꯁꯤꯔꯝꯂꯣꯏꯗꯕꯅꯤ ꯍꯥꯏꯕ ꯋꯥꯐꯝ ꯊꯝꯂꯗꯨꯅ ꯁꯦꯟꯇ꯭ꯔꯦꯜ ꯐꯣꯔꯁꯁꯤꯡꯅ ꯀꯨꯀꯤ ꯇꯦꯔꯣꯔꯤꯁꯠꯁꯤꯡꯒꯤ ꯃꯤꯆꯪ ꯆꯪꯗꯨꯅ ꯉꯥꯏꯍꯥꯛ ꯂꯩꯇꯅ ꯃꯤꯇꯩꯒꯤ ꯈꯨꯟꯁꯤꯡꯗ ꯅꯣꯡꯃꯩ ꯀꯥꯞꯁꯤꯜꯂꯛꯂꯕ ꯉꯁꯤ ꯐꯥꯎꯕꯗ ꯇꯨꯃꯤꯟꯅ ꯂꯩꯁꯤꯟꯕꯁꯤ ꯌꯥꯝꯅ ꯄꯦꯟꯗꯦ, ꯍꯥꯏꯅꯤꯡꯉꯥꯏ ꯂꯩꯇꯅ ꯁꯥꯎꯅꯤꯡꯕ ꯄꯣꯛꯏ ꯍꯥꯏꯈꯤ꯫ ꯃꯤꯇꯩ ꯅꯨꯄꯥ ꯃꯁꯤꯡ ꯌꯥꯝꯅ ꯀꯨꯀꯤꯅ ꯍꯥꯠꯇꯣꯛꯍꯜꯂꯒ ꯃꯅꯤꯄꯨꯔꯗ ꯂꯨꯈ꯭ꯔꯥꯕꯤ ꯃꯁꯤꯡ ꯀꯌꯥꯝ ꯌꯥꯝꯅ ꯈꯨꯂꯤꯡꯍꯟꯒꯗꯧꯔꯤꯕꯅꯣ ꯍꯥꯏꯅ ꯍꯪꯂꯗꯨꯅ ꯃꯅꯤꯄꯨꯔ ꯒꯚꯔꯟꯃꯦꯟꯠꯇꯤ ꯂꯥꯟ ꯑꯁꯤꯗꯗꯤ ꯌꯥꯝꯅ ꯃꯇꯤꯛ ꯆꯥꯗ꯭ꯔꯕ ꯍꯥꯏꯕꯗꯨ ꯑꯣꯏꯔꯦ ꯍꯥꯏꯅ ꯄꯦꯟꯗꯕ ꯋꯥꯐꯝ ꯊꯝꯈꯤ꯫